Hello everyone, welcome back to my another video. ꯏꯆꯤꯜ ꯏꯅꯥꯎ ꯃꯌꯥꯝ, ꯉꯁꯤꯒꯤ ꯚꯤꯗꯤꯑꯣꯁꯤꯗꯤ ꯑꯩꯒꯤ 1K ꯐꯥꯕꯒꯤ ꯚꯤꯗꯤꯑꯣ ꯑꯣꯏꯗꯣꯏꯅꯤ꯫ ꯑꯩ ꯉꯁꯤꯗꯤ ꯌꯥꯝ ꯊꯤꯅ ꯍꯔꯥꯎꯔꯤ꯫ ꯑꯩ 1K ꯀꯃꯥꯏꯅ ꯂꯥꯛꯏꯅꯣ ꯍꯥꯏꯗꯨꯁꯨ ꯃꯌꯥꯝꯗ ꯑꯩ ꯍꯥꯏꯖꯒꯦ꯫ ꯑꯗꯣ ꯑꯩꯅ ꯑꯍꯥꯟꯕ ꯌꯨꯇꯨꯕꯁꯦ ꯄꯥꯏꯔꯛꯄ ꯃꯇꯝꯗ, ꯀꯩꯅꯣꯅ, ꯄꯥꯔꯤ ꯏꯃꯣ ꯃꯨꯛꯕꯥꯡꯅ ꯌꯥꯝꯅ ꯑꯩꯒꯤ ꯌꯥꯝ ꯁꯞꯄꯣꯔꯠ ꯇꯧꯕꯤꯈꯤꯀꯣ꯫ ꯍꯣꯖꯥꯏꯒꯤꯅꯤ ꯃꯥꯁꯦ, ꯃꯥꯒꯤ ꯆꯦ ꯁꯣꯅꯤꯌꯥꯁꯤꯅꯅꯦ, ꯆꯦ ꯁꯣꯅꯤꯌꯥꯒꯤ ꯏꯕꯥꯏꯒꯁꯤꯅ ꯌꯥꯝꯅ ꯑꯩꯉꯣꯟꯗ ꯁꯞꯄꯣꯔꯠ ꯇꯧꯕꯤꯈꯤ꯫ ꯑꯗꯨꯒꯤ ꯃꯇꯨꯡꯗ ꯑꯩꯅ ꯌꯥꯝꯅ ꯑꯦꯛꯁꯥꯏꯇꯦꯠ ꯑꯣꯏ ꯉꯁꯤꯗꯤ, ꯌꯥꯝꯅꯁꯨ ꯍꯔꯥꯎꯏ꯫ ꯉꯁꯤ 1Kꯁꯦ, ꯍꯥꯏꯗꯤ ꯉꯔꯥꯡ ꯐꯥꯕꯅꯦꯕꯀꯣ꯫ ꯉꯔꯥꯡꯁꯦ ꯗꯦꯠ ꯀꯌꯥꯅꯣ? 3꯫ 3ꯂꯅꯦ, 3ꯅꯤ ꯀꯥꯏꯅ꯫ ꯉꯔꯥꯡꯁꯦ ꯗꯦꯠ 21ꯅꯦ, ꯉꯔꯥꯡꯁꯦ ꯐꯥꯕꯅꯤꯀꯣ꯫ ꯑꯗꯣ ꯉꯁꯤ ꯗꯦꯠ 22ꯗ ꯑꯩ ꯁꯦꯝꯃꯤꯅꯤ ꯚꯤꯗꯤꯑꯣꯁꯦ꯫ ꯑꯗꯣ ꯅꯍꯥꯟ ꯗꯦꯠ ꯀꯩꯅꯣꯗ, ꯗꯦꯠ 19ꯗ ꯑꯩꯁꯦ 1K ꯄꯨꯔꯥ ꯍꯦꯜꯂꯨꯔꯕꯅꯤ꯫ ꯑꯗꯨꯒ ꯑꯃꯨꯛ ꯃꯥꯏꯅꯁ ꯇꯧꯈ꯭ꯔꯦ꯫ ꯌꯨꯇꯨꯕꯅ ꯇꯧꯕꯤꯔꯥ ꯀꯅꯥꯅ ꯇꯧꯔꯤꯅꯣꯗꯤ ꯈꯪꯗ꯭ꯔꯦꯀꯣ꯫ ꯑꯗꯣ ꯃꯥꯏꯅꯁ ꯇꯧꯕꯤꯈ꯭ꯔꯦ꯫ ꯑꯗꯣ ꯑꯍꯥꯟꯕ ꯑꯩ 1K ꯇꯧ ꯐꯥꯕ ꯅꯨꯃꯤꯠꯁꯤꯒ KK ꯏꯁ ꯕ꯭ꯂꯣꯒ ꯍꯥꯏꯅ ꯂꯩꯕꯅꯤ꯫ ꯑꯗꯣ ꯆꯦ KKꯅ ꯑꯩꯉꯣꯟꯗ ꯋꯤꯁ ꯇꯧꯔꯛꯏꯀꯣ꯫ ꯑꯩꯉꯣꯟꯗ ꯍꯥꯟꯅ ꯃꯥꯅ 1K ꯐꯥꯕꯩ ꯃꯥꯅ ꯏꯍꯥꯟ ꯍꯥꯟꯅ ꯑꯩꯉꯣꯟꯗ ꯋꯤꯁ ꯇꯧꯔꯛꯏ꯫ ꯃꯊꯪ ꯃꯊꯪ ꯁꯨꯝ ꯇꯧꯔꯛꯑꯦ꯫ ꯑꯗꯩꯗꯤ ꯃꯌꯥꯝꯒꯤ ꯃꯃꯤꯡꯗꯤ ꯑꯩ ꯄꯟꯖꯔꯔꯣꯏꯒꯦꯀꯣ꯫ ꯄꯜꯂꯔꯣꯏꯒꯦ, ꯑꯩꯗꯤ ꯃꯤꯡꯗꯣ ꯌꯥꯝꯃꯟꯈ꯭ꯔꯦꯕ꯫ ꯑꯗꯣ ꯃꯌꯥꯝꯅ ꯅꯨꯡꯁꯤꯕꯤꯕꯗꯒꯤ ꯑꯩ ꯉꯁꯤ 1K ꯌꯧꯕ ꯐꯪꯖꯕꯅꯤ꯫ ꯑꯩ ꯌꯥꯝ ꯍꯔꯥꯎꯏ꯫ ꯑꯗꯣ ꯃꯇꯨꯡꯗ ꯑꯃꯨꯛꯀ ꯑꯃꯨꯛ ꯂꯦꯞꯇꯅ ꯁꯞꯄꯣꯔꯠ ꯇꯧꯕꯤꯌꯨ ꯏꯆꯤꯜ ꯏꯅꯥꯎ ꯃꯌꯥꯝꯅ꯫ ꯑꯗꯣ 1K ꯐꯥꯔꯛꯏꯁꯤꯅ ꯀꯃꯥꯏꯅ ꯐꯥꯔꯛꯏꯅꯣ ꯍꯥꯏꯕꯗ, ꯂꯂꯤꯠ ꯄꯥꯊꯛꯖꯤ ꯍꯥꯏꯅ, ꯀꯩꯅꯣꯒꯤ, UPꯒꯤꯔ ꯕꯤꯍꯥꯔꯒꯤꯔ ꯑꯣꯏꯕꯅꯤ ꯃꯥꯁꯦ꯫ ꯑꯩ ꯀꯟꯐ꯭ꯌꯨꯁ ꯑꯣꯏꯔꯦ, ꯃꯥꯁꯦ ꯀꯗꯥꯏ ꯅꯨꯡꯒꯤꯅꯤ ꯅꯍꯥꯟ ꯍꯥꯏꯔꯛꯄꯅꯤ꯫ ꯑꯗꯣ ꯃꯥꯒꯤ LVꯗ ꯑꯩ ꯌꯥꯎꯔꯛꯄꯗꯒꯤꯅꯦ, ꯅꯨꯃꯤꯠ ꯅꯤꯅꯤꯗ ꯑꯩ 1Kꯁꯦ ꯌꯧꯈꯤꯕꯅꯦꯕꯀꯣ꯫ ꯃꯥꯒꯤ ꯂꯥꯏꯐ ꯊꯥꯔꯛꯄꯗ ꯌꯥꯎꯕꯗꯒꯤ꯫ ꯑꯗꯣ 1K ꯌꯧꯕꯁꯦ ꯑꯗꯨꯅꯤ ꯗꯦꯠ 19ꯗ ꯃꯥꯏꯅꯁ ꯑꯣꯏꯈ꯭ꯔꯦ꯫ ꯑꯣꯏꯈ꯭ꯔ ꯃꯇꯨꯡꯗ ꯑꯃꯨꯛꯀ ꯑꯃꯨꯛ ꯃꯥꯒꯤ LVꯁꯦ ꯑꯩ ꯆꯪꯅ, ꯃꯥꯒꯤ LVꯁꯦ ꯌꯥꯎꯕꯗꯒꯤ ꯑꯃꯨꯛꯀ ꯑꯃꯨꯛ ꯅꯣꯡꯃ ꯅꯨꯃꯤꯠ ꯅꯤꯅꯤꯗ ꯑꯩ 1Kꯁꯦ ꯌꯧꯕ ꯉꯝꯃꯦꯕ꯫ ꯑꯅꯤꯔꯛꯅꯤ ꯑꯩ 1K ꯑꯅꯤꯔꯛ ꯐꯥꯔꯕꯅꯤ, ꯑꯅꯤꯔꯛ ꯃꯥꯏꯅꯁ ꯇꯥꯈ꯭ꯔꯤꯅꯤ꯫ ꯑꯗꯣ ꯉꯔꯥꯡꯗꯤ ꯗꯦꯠ 21ꯁꯤꯗꯤ ꯄꯨꯔꯥ ꯃꯥꯏꯅꯁ ꯇꯧꯗ꯭ꯔꯦ, ꯄꯨꯔꯥ 1K complete ꯑꯣꯏꯔꯦꯕꯀꯣ꯫ ꯑꯗꯣ ꯌꯥꯝ ꯍꯔꯥꯎꯔꯤ꯫ ꯂꯂꯤꯠ, ꯑꯩ, ललित पाठक जी भैया, मैं आपको thank you बोल रही हूँ। आपके लाइव ज्वाइन करने के बाद मैं 1K, ये सब 1K हो रहा है। आप लोगों के प्यार से मैं 1K ये सब आ रही है। फुल सपोर्ट कीजिए ललित पाठक जी, और भी सपोर्ट कीजिए। मैं वेरी वेरी थैंक्सफुल आपको बोल रही हूँ। और सभी लोगों को ललित पाठक जी की एलबी पर भी ज्वाइन कीजिए और सपोर्ट कीजिए ललित पाठक जी को, वो भी बहुत सपोर्ट करेगा आप लोगों को। ललित पाठक जी, अगेन मैं बोल रही हूँ, बार बार बोल रही हूँ, thank you so much. आपके सपोर्ट से मैं 1K ये सब हो पा रही है। तो ललित पाठक जी, भैया, आपके मदद से मैं 1K हो रही है। Thank you so much. ꯃꯌꯥꯝ ꯄꯨꯝꯅꯃꯛꯁꯨ ꯂꯂꯤꯠ ꯄꯥꯊꯛꯖꯤꯒꯤ, ꯏꯆꯥꯅꯨꯄꯤꯁꯤꯅ ꯆꯦꯜꯂꯤꯁꯦ ꯌꯦꯡꯉꯣ꯫ ꯃꯌꯥꯝ ꯄꯨꯝꯅꯃꯛꯁꯨ ꯂꯂꯤꯠ ꯄꯥꯊꯛꯖꯤꯒꯤ ꯃꯥꯒꯤ ꯑꯦꯀꯥꯎꯟꯗꯣ ꯑꯩ ꯁ꯭ꯀ꯭ꯔꯤꯟꯗ ꯍꯥꯞꯆꯔꯝꯒꯦ꯫ ꯃꯌꯥꯝꯅꯁꯨ ꯃꯥꯒꯤ ꯆꯦꯅꯦꯜꯗꯣ ꯁꯞꯄꯣꯔꯠ ꯇꯧꯕꯤꯌꯨ ꯑꯃꯁꯨꯡ ꯄꯥꯔꯤ ꯏꯃꯨꯡꯒꯤ ꯆꯦꯅꯦꯜꯗꯨꯁꯨ ꯁꯞꯄꯣꯔꯠ ꯇꯧꯕꯤꯌꯨ, KK ꯕ꯭ꯂꯣꯒꯁꯀꯤ ꯆꯦꯅꯦꯜꯗꯨꯁꯨ ꯁꯞꯄꯣꯔꯠ ꯇꯧꯕꯤꯌꯨ꯫ ꯑꯗꯣ ꯃꯌꯥꯝ ꯑꯃ ꯌꯨꯇꯨꯕ ꯑꯅꯧꯕ, ꯍꯥꯏꯗꯤ ꯑꯩꯈꯣꯏꯒꯤ ꯃꯈꯥꯗ ꯍꯥꯡꯉꯛꯄ ꯃꯌꯥꯝ ꯑꯁꯤꯁꯨ ꯃꯌꯥꯝꯅ ꯁꯞꯄꯣꯔꯠ ꯇꯧꯕꯤꯌꯨ꯫ ꯑꯩꯈꯣꯏ ꯃꯌꯥꯝ ꯄꯨꯟꯅ ꯃꯩꯇꯩ ꯃꯆꯥꯅꯤ, ꯄꯨꯟꯅ ꯆꯥꯎꯈꯠꯃꯤꯟꯅꯅꯕ ꯍꯣꯠꯅꯃꯤꯟꯅꯁꯦ ꯍꯥꯏꯅ ꯍꯥꯏꯖꯅꯤꯡꯉꯤ꯫ ꯑꯗꯣ ꯃꯌꯥꯝꯅ ꯅꯨꯡꯁꯤꯕꯁꯦ ꯂꯦꯞꯄꯤꯒꯅꯨ꯫ ꯃꯌꯥꯝꯅ ꯇꯨꯡꯕ ꯁꯞꯄꯣꯔꯠ ꯇꯧꯗꯅ ꯆꯠꯄꯤꯌꯨ, ꯏꯆꯤꯟ ꯏꯅꯥꯎ ꯃꯌꯥꯝ꯫ ꯑꯗꯣ ꯑꯩ ꯀꯦꯛꯇꯤ ꯀꯛꯇ꯭ꯔꯦ, ꯃꯔꯝꯗꯤ 1K ꯈꯛꯇꯪ ꯌꯧꯔꯒꯁꯨ ꯌꯥꯗꯦꯀꯣ꯫ ꯋꯥꯆ ꯇꯥꯏꯝꯗꯣ 4000 ꯌꯧꯕ ꯃꯊꯧ ꯇꯥꯏ꯫ ꯑꯩꯗꯣ ꯋꯥꯆ ꯇꯥꯏꯝꯗꯤ 4000 ꯌꯧꯗ꯭ꯔꯤ꯫ ꯑꯗꯣ ꯋꯥꯆ ꯇꯥꯏꯝꯗꯣ ꯃꯣꯅꯤꯇꯥꯏꯖ ꯇꯧꯔꯕ ꯌꯥꯔꯕ ꯃꯇꯨꯡꯗ ꯁꯣꯏꯗꯅ ꯑꯩ ꯀꯦꯛ ꯀꯛꯇꯅ ꯑꯩ ꯁꯦꯂꯦꯕ꯭ꯔꯦꯁꯟ ꯇꯧꯔꯒ ꯃꯌꯥꯝꯗꯁꯨ ꯁꯤꯌꯔ ꯇꯧꯖꯔꯛꯀꯦ꯫ ꯑꯗꯣ ꯍꯥꯏ ꯃꯌꯥꯝ꯫ ꯑꯗꯣ ꯑꯩ ꯚꯤꯗꯤꯑꯣꯁꯦ ꯃꯇꯥꯡꯁꯤꯗꯁꯨ ꯂꯣꯏꯁꯤꯟꯖꯔꯒꯦ꯫ ꯅꯨꯅꯨ, ꯍꯥꯏ ꯃꯌꯥꯝ ꯇꯧꯔꯣ ꯂꯥꯎ꯫ ꯑꯩ ꯏꯆꯥꯅꯨꯄꯤꯁꯦ ꯃꯥ ꯚꯤꯗꯤꯑꯣꯗ ꯍꯟꯗꯛ ꯌꯥꯝ ꯌꯥꯎꯖꯅꯤꯡꯉꯦ, ꯑꯗꯨꯅ꯫ ꯍꯥꯏ ꯃꯌꯥꯝ꯫ ꯃꯌꯥꯝ thank you ꯍꯥꯏꯌꯣ꯫ ꯃꯌꯥꯝ thank you. ꯃꯃꯥꯗ 1K ꯐꯥꯍꯟꯕꯒꯤ꯫ ꯃꯃꯥꯗ 1K ꯐꯥꯍꯟꯕꯒꯤ꯫ ꯍꯌꯦꯡ ꯇꯨꯡꯕ ꯁꯞꯄꯣꯔꯠ ꯇꯧꯕꯤꯌꯨ ꯍꯥꯏꯌꯣ꯫ ꯍꯌꯦꯡ ꯇꯨꯡꯕ ꯁꯞꯄꯣꯔꯠ ꯇꯧꯕꯤꯌꯨ꯫ ꯕꯥꯏ ꯕꯥꯏ꯫ ꯕꯥꯏ ꯕꯥꯏ꯫ ꯑꯩꯈꯣꯏ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯑꯩꯈꯣꯏ ꯚꯤꯗꯤꯑꯣꯁꯦ ꯃꯇꯥꯡꯗ ꯂꯣꯏꯁꯤꯟꯖꯔꯒꯦ꯫ ꯑꯩꯈꯣꯏ ꯁ꯭ꯀꯨꯜ ꯑꯃꯨꯛ ꯆꯠꯂꯒꯦ꯫ ꯑꯩꯈꯣꯏ ꯁ꯭ꯀꯨꯜ ꯑꯃꯨꯛ ꯆꯠꯂꯒꯦ꯫ ꯃꯌꯥꯝꯅ ꯑꯩꯉꯣꯟꯗ ꯕ꯭ꯂꯦꯁꯤꯡ ꯄꯤꯕꯤꯌꯨ꯫ ꯃꯌꯥꯝ ꯑꯩꯉꯣꯟꯗ ꯕ꯭ꯂꯦꯁꯤꯡ ꯄꯤꯕꯤꯌꯨ꯫ ꯑꯩꯉꯣꯟꯗ ꯕ꯭ꯂꯦꯁꯤꯡ ꯄꯤꯌꯨ꯫ ꯂꯥꯏꯔꯤꯛ ꯃꯌꯥꯝ ꯐꯥꯅꯕ ꯍꯥꯏꯅ꯫ ꯃꯌꯥꯝ ꯂꯥꯏꯔꯤꯛ ꯃꯌꯥꯝ ꯐꯥꯅꯕ꯫ ꯕꯥꯏ ꯕꯥꯏ꯫ ꯕꯥꯏ ꯕꯥꯏ꯫ ꯐ꯭ꯂꯥꯏꯡ ꯀꯤꯁ ꯇꯧꯊꯣꯛꯈ꯭ꯔꯣ꯫ Thank you. Flying ꯀꯤꯁ ꯇꯧꯈ꯭ꯔꯣ꯫ ꯕꯥꯏ꯫ ꯏꯆꯤꯟ ꯏꯅꯥꯎ ꯃꯌꯥꯝ, ꯚꯤꯗꯤꯑꯣꯁꯦ ꯃꯇꯥꯡꯁꯤꯗ ꯂꯣꯏꯁꯤꯟꯖꯔꯒꯦꯀꯣ꯫ ꯃꯊꯪ ꯚꯤꯗꯤꯑꯣꯗ ꯑꯃꯨꯛ ꯐꯪꯅꯔꯁꯤ꯫